ꯄꯥꯎꯔꯧ ꯑꯁꯤ ꯃꯅꯤꯄꯨꯔꯤ ꯈꯨꯟꯅꯥꯏꯗ ꯌꯥꯝꯅ ꯇꯣꯏꯅ ꯍꯥꯏꯅꯗꯨꯅ ꯂꯥꯛꯂꯕ ꯈꯨꯟꯅꯥꯏꯁꯤꯒꯤ ꯃꯤꯑꯣꯏꯁꯤꯡꯅꯁꯨ ꯂꯥꯏꯅ ꯈꯪꯕ ꯉꯝꯕ ꯋꯥꯐꯝꯅꯤ꯫ ꯑꯀꯨꯠꯄ ꯃꯐꯝꯗ ꯑꯃꯨꯛꯁꯨ ꯂꯩꯕꯥꯛ ꯇꯧꯊꯣꯛꯂꯕꯗꯤ ꯍꯦꯟꯅ ꯀꯨꯠꯊꯕ ꯍꯥꯏꯕꯁꯤ ꯁꯣꯏꯗ꯭ꯔꯕꯅꯤ꯫ ꯑꯗꯨꯒ ꯇꯣꯡꯈꯠꯇꯨꯅ ꯂꯩꯔꯤꯕ ꯃꯐꯝꯗ ꯂꯩꯕꯥꯛ ꯑꯃꯨꯛ ꯊꯣꯡꯒꯠꯂꯕꯗꯤ ꯑꯃꯨꯛ ꯍꯦꯟꯅ ꯇꯣꯡꯈꯠꯄ ꯃꯁꯥꯅ ꯇꯥꯕꯅꯤ꯫ ꯃꯇꯧ ꯑꯁꯨꯝꯅ ꯂꯥꯏꯔꯕ ꯃꯤꯑꯣꯏꯁꯤꯡꯗ ꯍꯦꯟꯅ ꯑꯋꯥꯕ ꯇꯥꯕ ꯑꯗꯨꯒ ꯏꯅꯥꯛ ꯈꯨꯟꯕ ꯃꯤꯑꯣꯏꯁꯤꯡꯗ ꯍꯦꯟꯅ ꯏꯅꯥꯛ ꯈꯨꯟꯅꯕꯒꯤ ꯈꯨꯗꯣꯡꯆꯥꯕ ꯐꯪꯕ ꯃꯇꯝꯗ ꯑꯁꯤꯒꯨꯝꯕ ꯄꯥꯎꯔꯧꯁꯤ ꯍꯥꯏꯅꯩ꯫ ꯑꯁꯨꯝꯅ ꯍꯦꯟꯅ ꯃꯔꯥꯏꯕꯛ ꯊꯤꯕ ꯃꯤꯑꯣꯏꯁꯤꯡꯅ ꯍꯦꯟꯅ ꯃꯔꯥꯏꯕꯛ ꯊꯤꯕ ꯊꯦꯡꯅꯔꯛꯂꯕ ꯅꯠꯇ꯭ꯔꯒ ꯀꯅꯥꯒꯨꯝꯕ ꯃꯔꯥꯏꯕꯛ ꯐꯕ ꯃꯤꯑꯣꯏꯁꯤꯡꯅ ꯍꯦꯟꯅ maraibak phaba ꯑꯣꯏꯕ ꯃꯇꯝꯗ ꯄꯥꯎꯔꯧꯁꯤ ꯍꯥꯏꯅꯗꯨꯅ ꯑꯋꯥꯕ ꯑꯃꯗꯤ ꯅꯨꯡꯉꯥꯏꯕ ꯑꯅꯤꯒꯤ ꯃꯁꯛꯄꯨ ꯇꯥꯛꯏ꯫